ꯆꯍꯤ 5 ꯀꯞꯄꯗꯗꯤ ꯃꯔꯣꯟ ꯌꯥꯝ ꯂꯣꯟꯕꯅꯤ, ꯀꯧ ꯀꯧꯗꯅ ꯀꯞꯄꯤ꯫ ꯁꯤꯁꯦ꯫ ꯃꯗꯨ ꯏꯆꯦ ꯀꯧꯕ ꯑꯃꯗꯤ ꯍꯩꯌꯦꯕ ꯃꯥ꯫ ꯑꯩꯈꯣꯏ ꯕꯦꯝꯃꯗ ꯆꯤꯆꯦ ꯀꯧꯋꯦꯕ ꯃꯥ꯫ ꯑꯣ꯫ ꯑꯣ, ꯃꯥꯡꯅꯔꯛꯄ ꯑꯣꯏꯔꯝꯅꯤ ꯑꯗꯨꯗꯤ꯫ ꯅꯪ ꯅꯃꯤꯡ ꯀꯩ ꯀꯧꯒꯦ? ꯃꯥ ꯀꯩ ꯃꯔꯣꯟ ꯀꯩꯝ ꯈꯪꯗ꯭ꯔꯣ? ꯈꯪꯗꯦ꯫ ꯃꯤ ꯑꯇꯣꯞꯄ ꯍꯤꯟꯗꯤꯗ ꯉꯥꯡꯉꯁꯨ ꯈꯪꯗꯦ, ꯑꯃꯗ ꯉꯥꯡꯉꯁꯨ ꯈꯪꯗꯦ꯫ ꯅꯦꯄꯥꯂꯤ ꯑꯩꯅ ꯑꯣꯏꯔꯝꯅꯤ꯫ ꯃꯣꯏꯗꯣꯟꯅꯒꯅꯦ ꯑꯍꯤꯡꯗꯨꯗ ꯀꯩ ꯍꯥꯏ? ꯃꯥ ꯌꯥꯏ ꯆꯠꯇꯅ ꯑꯗꯨꯒꯅꯦ꯫ ꯁꯤ꯫ ꯀꯥꯏ ꯇꯨꯝꯍꯜꯂꯤꯕ ꯅꯣꯏꯗꯤ? ꯑꯩꯈꯣꯏ ꯇꯨꯝꯗꯔꯦ ꯑꯝꯇ꯫ ꯐꯛ ꯊꯥꯔ ꯇꯤ ꯉꯔꯥꯡ ꯑꯍꯤꯡ ꯃꯥꯗꯤ ꯄꯨꯡ 2ꯃꯨꯛ ꯇꯥꯔꯛꯄ ꯇꯥꯏꯃꯤꯡ ꯑꯗꯥꯏꯗ ꯀ꯭ꯂꯕꯀꯤ ꯃꯤꯈꯩꯁꯨ ꯐꯣꯟ ꯇꯧꯅꯔꯦ꯫ ꯂꯩꯐꯝ ꯈꯨꯅꯧꯗ ꯊꯣꯡ ꯀꯟꯅ ꯊꯤꯜꯂꯛꯇꯅ ꯑꯉꯥꯡ ꯑꯃꯈꯛ ꯂꯥꯛꯑꯦ꯫ ꯑꯉꯥꯡꯁꯦ ꯃꯔꯣꯟ ꯅꯨꯡꯄꯝ ꯄꯥꯎ ꯐꯥꯎꯅꯗ꯭ꯔꯦ꯫ ꯑꯩꯈꯣꯏ ꯍꯤꯟꯗꯤꯗ ꯉꯥꯡꯉꯤ ꯈꯪꯗ꯭ꯔꯦ, ꯏꯪꯂꯤꯁꯇ ꯉꯥꯡꯉꯤ ꯈꯪꯗ꯭ꯔꯦ, ꯃꯩꯇꯩꯂꯣꯟꯗ ꯉꯥꯡꯉꯤ ꯈꯪꯗ꯭ꯔꯦ꯫ ꯑꯗꯣ ꯀꯅꯥꯒꯨꯝꯕ ꯑꯃ ꯃꯔꯤ ꯃꯇꯥꯗ ꯈꯪꯅꯕ ꯆꯪꯅꯕ ꯃꯁꯛꯁꯦ ꯎꯕ ꯌꯥꯎꯔꯒꯗꯤ ꯑꯉꯥꯡꯁꯦ ꯂꯩꯐꯝ ꯈꯨꯅꯧ ꯃꯃꯥꯡ ꯂꯩꯀꯥꯏꯁꯤꯗ ꯊꯣꯛꯆꯣꯝꯒꯤ ꯄꯥꯂꯨ ꯍꯥꯏꯔꯣ? ꯊꯣꯛꯆꯣꯝꯒꯤ ꯄꯥꯂꯨ ꯍꯣꯏꯗ꯫ ꯃꯁꯛꯇꯤ ꯀꯦꯔ ꯈꯣꯠꯂꯒ ꯃꯁꯝ ꯂꯥꯛꯄ ꯌꯥꯒꯅꯤ꯫ ꯃꯔꯤ ꯃꯇꯥ ꯃꯈꯣꯡ ꯈꯣꯡ ꯊꯤꯕꯤꯔꯒ꯫ ꯅꯨꯄꯤ ꯃꯆꯥꯅꯤ꯫ ꯂꯣꯛꯁꯨ ꯀꯟꯅ ꯈꯨꯏ꯫